ꯏꯇꯥꯎ ꯅꯦꯠꯁꯨ ꯌꯥꯈꯤꯗ꯭ꯔꯦ ꯃꯣꯏ ꯐꯖꯅ ꯋꯥꯔꯝꯃꯅꯤ ꯐꯣꯟ ꯍꯜꯂꯣ ꯇꯥꯕ꯭ꯔꯣ ꯏꯇꯥꯎ ꯀꯥꯏ ꯂꯩꯔꯤꯅꯣ ꯅꯦꯠꯁꯨ ꯊꯤꯡꯈ꯭ꯔꯦ ꯑꯗꯨ ꯑꯩꯈꯣꯏꯗꯤ ꯋꯥꯏ ꯐꯥꯏꯁꯨ ꯌꯥꯏꯑꯕ ꯑꯗꯨ ꯅꯣꯏ ꯅꯕꯥꯅꯤ ꯁꯝꯕ ꯂꯥꯛꯑꯣ ꯑꯩꯈꯣꯏꯗꯤ ꯋꯥꯏ ꯐꯥꯏ ꯈꯤꯜꯂꯦꯕ ꯑꯗꯨꯅ ꯑꯩꯈꯣꯏꯗꯤ ꯑꯟꯂꯤꯃꯤꯇꯦꯠꯅꯦꯕ ꯂꯥꯛꯑꯣꯕ ꯑꯩꯈꯣꯏꯗ ꯍꯣꯏ ꯂꯥꯛꯑꯣ ꯂꯥꯛꯑꯣ ꯌꯥꯔꯦꯗ ꯅꯦꯠꯁꯨ ꯌꯥꯔꯦ ꯄꯨꯔꯥ ꯗꯥꯎꯟꯗꯤ ꯌꯥꯔꯤꯌꯦ ꯑꯩꯈꯣꯏ ꯅꯦꯠ ꯊꯤꯡꯉꯁꯨ ꯏꯇꯥꯎꯈꯣꯏ ꯂꯩꯕ ꯍꯥꯏꯕ ꯆꯥꯎꯊꯣꯛꯆꯅꯉꯥꯏ ꯏꯇꯥꯎ ꯑꯣ ꯏꯇꯥꯎ ꯏꯇꯥꯎꯁꯨ ꯏꯇꯥꯎ ꯂꯩꯕꯤꯕ꯭ꯔꯣ ꯇꯥꯔꯤꯕ꯭ꯔꯣ ꯏꯇꯥꯎꯈꯣꯏ ꯂꯥꯛꯑꯣ ꯂꯥꯛꯑꯣ ꯆꯪꯉꯣ ꯂꯥꯛꯑꯦ ꯂꯥꯛꯑꯦ ꯁꯤꯗ ꯐꯝ ꯂꯥꯛꯑꯦ ꯌꯥꯅꯤꯗ ꯏꯇꯥꯎ ꯐꯝꯗ꯭ꯔꯁꯨ ꯌꯥꯔꯣ ꯁꯤꯗ ꯌꯥꯅꯤ ꯐꯝꯕ ꯍꯥꯏꯗꯨꯅꯤ ꯏꯇꯥꯎ ꯌꯥꯅꯤ ꯆꯥꯛꯀꯗꯤ ꯆꯥꯅꯔꯕꯣ ꯅꯣꯏ ꯏꯇꯥꯎ ꯀꯥꯏꯗꯒꯤ ꯏꯇꯥꯎꯒꯤ ꯅꯦꯠ ꯌꯥꯔꯦ ꯍꯥꯏꯕꯗꯨꯗ ꯑꯩꯈꯣꯏꯗꯤ ꯍꯔꯥꯎꯃꯟꯗꯅ ꯏꯇꯥꯎ ꯌꯥꯁꯦ ꯋꯥꯔꯤ ꯑꯇꯩ ꯄꯥꯁꯋꯥꯔꯗ ꯍꯥꯏꯌꯣ ꯏꯇꯥꯎ ꯄꯥꯁꯋꯥꯔꯗꯇꯨ ꯊꯨꯃꯥꯏ ꯊꯥ ꯑꯁ ꯏꯇꯥꯎꯒꯤꯗꯨꯗꯤ ꯐꯖꯅ ꯄꯤꯈ꯭ꯔꯦ ꯑꯝꯇ ꯆꯥꯃꯤꯟꯅꯔꯛꯑꯒ ꯑꯩꯈꯣꯏ ꯂꯥꯛꯀꯦꯅ ꯍꯥꯟꯅ ꯂꯦꯡꯕꯅꯤ ꯑꯩ ꯋꯥꯒꯤ ꯏꯇꯥꯎ ꯑꯍꯨꯝꯒꯤ ꯋꯥꯈꯜꯗꯨ ꯂꯥꯟꯅ ꯆꯠꯈ꯭ꯔꯦ ꯑꯗꯨꯗꯤ ꯍꯥꯏꯔꯣ ꯀꯔꯤ ꯑꯩꯅ ꯍꯥꯏꯕꯗꯤ ꯑꯩꯒꯤ ꯄꯥꯁꯋꯥꯔꯗꯇꯨ ꯋꯥꯏ ꯐꯥꯏꯒꯤ ꯄꯥꯁꯋꯥꯔꯗꯇꯨ ꯑꯗꯨꯏꯗꯨ ꯊꯨꯃꯥꯏ ꯊꯥ ꯍꯥꯏꯕ ꯏꯇꯥꯎꯁꯤꯡ ꯑꯗꯨꯗꯤ ꯂꯩꯃꯤꯟꯅꯔꯝꯃꯣ ꯅꯣꯏ ꯑꯗꯨ ꯋꯥꯏ ꯐꯥꯏ ꯁꯝꯃꯝꯃꯣ ꯑꯗꯣ ꯑꯩ ꯆꯥꯔꯒꯦ ꯃꯕꯨꯡ ꯂꯥꯏ ꯂꯩꯃꯤꯟꯅꯔꯝꯃꯣ ꯏꯆꯥꯅꯨꯄꯥꯒ ꯆꯥꯛ ꯂꯥꯡꯒ ꯆꯥꯈꯤꯗꯅꯤ ꯆꯥꯛ ꯂꯩꯃꯤꯟꯅꯔꯝꯃꯣꯀꯣ ꯄꯥꯕꯨꯡ ꯆꯥꯛ ꯒ꯭ꯂꯥꯁ ꯑꯃ ꯊꯣꯛꯈꯤꯒꯦ ꯄꯨꯡ 7ꯃꯨꯛꯀꯤ ꯃꯇꯨꯡꯗ ꯀꯔꯤꯅꯣ ꯃꯣꯏ ꯑꯍꯨꯝꯁꯦ ꯅꯨꯃꯤꯠ ꯇꯥꯁꯤꯜꯂꯛꯑꯦ ꯍꯥꯏꯕꯗ ꯍꯧꯖꯤꯛꯐꯥꯎ ꯍꯟꯗ꯭ꯔꯤꯁꯤꯕꯨ ꯋꯥꯏ ꯐꯥꯏꯒ ꯔꯤꯆꯥꯔꯖ ꯂꯣꯏꯈꯤꯕ ꯇꯥꯔꯦ Nang Puna galing thau sakasla. La, puna galing thau sakasla. ꯏꯇꯥꯎ ꯍꯣꯏ ꯅꯨꯃꯤꯠꯁꯨ ꯇꯥꯁꯤꯜꯂꯛꯑꯦ ꯍꯟꯈꯤꯔꯣꯏꯗ꯭ꯔꯣ ꯏꯇꯥꯎ Tayo. Numisyon. Sakto. Itaw, sakto da ayuksu chaham dagane. Yan, ato. Sakto da itaw may shaw din. ꯀꯔꯤꯅꯣ ꯃꯣꯏ ꯑꯍꯨꯝꯁꯤꯕꯨ ꯀꯔꯤ ꯁꯝꯇ ꯁꯝꯍꯜꯂꯣ ꯃꯣꯏ ꯍꯧꯖꯔꯝꯃꯣꯏ ꯑꯣ ꯍꯣꯏ Kare. May yaw din. ꯋꯥꯏ ꯐꯥꯏ ꯃꯨꯠꯊꯠꯂꯒꯦꯕ ꯈꯪꯒꯅꯦꯕ ꯅꯣꯏ ꯉꯁꯤꯗꯤ ꯁꯝꯅꯤ ꯅꯣꯏ ꯅꯨꯡꯉꯥꯏꯅꯤ ꯅꯣꯏ ꯂꯧꯔꯥꯡ ꯑꯃꯁꯤꯡ Ino tawsini chapre itaw. O itaw tari bro itaw. ꯀꯔꯤ Kayo na ni chapre sibo. ꯀꯔꯤ ꯏꯇꯥꯎ ꯉꯁꯤ ꯋꯥꯏ ꯐꯥꯏ ꯌꯥꯗꯕꯩ ꯅꯣꯇꯤꯁ ꯊꯣꯛꯑꯦꯅꯤ ꯋꯥꯏ ꯐꯥꯏ Yare da itaw. Itaw dumena sa. Loi na biya pa minute. Minute ka samoy khangani na si dai loi na mi. Samoy si amoy da mana laoy dam. So kai de no. ꯃꯣꯏꯁꯦ ꯌꯥꯝ ꯐꯔꯦ ꯍꯨꯏꯊꯨ ꯃꯥꯟꯕꯁꯤꯡꯁꯤ ꯁꯝꯗꯣꯛꯄ ꯂꯣꯏꯔ ꯃꯣꯏꯒꯤ ꯃꯌꯥꯝ ꯅꯝꯕꯁꯤꯁꯨ ꯅꯨꯡꯊꯤꯟꯗ ꯑꯗꯨꯝ ꯅꯝꯈ꯭ꯔꯦꯕ ꯑꯗꯨꯅ ꯐꯣꯟꯗꯤ ꯕ꯭ꯔꯥꯏꯠꯅꯦꯁ ꯂꯩꯊꯔꯒ ꯅꯝꯃꯦꯕ ꯑꯗꯨꯅ ꯃꯌꯥꯝ ꯋꯥꯔꯧꯕꯤꯕ ꯌꯥꯗꯦ ꯚꯤꯗꯤꯑꯣ ꯃꯈꯥ ꯇꯥꯁꯤ ꯏꯇꯥꯎ ꯑꯩ ꯉꯁꯤꯒꯤ 1 GB ꯂꯣꯏꯊꯣꯛꯈ꯭ꯔꯦ ꯋꯥꯏ ꯐꯥꯏ ꯈꯜꯂꯨꯕꯅ ꯑꯃ ꯑꯣꯏꯔꯛꯄꯅ ꯑꯃ ꯅꯤꯡꯖꯕꯅ ꯑꯃ